ꯑꯩꯈꯣꯏ ꯀꯨꯀꯤ ꯃꯤꯂꯤꯇꯦꯟꯁꯤꯡ ꯑꯁꯤꯅ ꯍꯥꯠꯅꯤꯡꯕ ꯃꯇꯝꯗ ꯑꯩꯈꯣꯏ ꯃꯤꯁꯦ ꯌꯨꯝꯗ ꯆꯪꯁꯜꯂꯛꯑꯒ ꯐꯥꯎ ꯍꯥꯠꯄ, ꯑꯗꯨꯒ ꯉꯁꯤ ꯐꯥꯎꯕ ꯁꯔꯀꯥꯔꯁꯤꯅ ꯃꯃꯤꯠ ꯇꯥꯡꯗꯨꯅ ꯃꯅꯥ ꯄꯪꯗꯨꯅ ꯂꯩꯕ, ꯑꯗꯨꯒ ꯃꯥꯏ ꯃꯥꯒꯤ ꯚꯣꯠꯀꯤ ꯀꯦꯔꯤꯌꯔꯗ ꯁꯣꯏꯗ꯭ꯔꯒ ꯂꯣꯏꯔꯦ ꯍꯥꯏꯅ ꯂꯩꯅꯔꯤꯕ ꯊꯧꯗꯣꯛ ꯑꯁꯤ ꯑꯍꯥꯟꯕꯃꯛꯇꯗ ꯑꯩꯈꯣꯏ MYC ꯀ꯭ꯂꯕꯀꯤ ꯁꯥꯏꯠꯇꯒꯤ ꯀꯟꯗꯦꯝ ꯇꯧꯏ꯫ ꯑꯗꯨꯒ ꯉꯁꯤꯒꯤ ꯐꯝꯅꯥꯏꯕ ꯆꯤꯡꯗꯣꯡ ꯀꯥꯏꯗꯣꯡꯕ ꯁꯤꯡꯗꯨꯅ ꯑꯩ ꯑꯩꯒꯤ ꯏꯃꯨꯡꯗ ꯌꯧꯔꯛꯇꯦ ꯍꯥꯏꯅ ꯂꯩꯔꯤꯕ ꯑꯩꯒꯤ ꯏꯃꯨꯡꯗ ꯅꯣꯡꯃ ꯅꯠꯇ꯭ꯔꯒ ꯅꯣꯡꯃ ꯌꯧꯔꯛꯈꯤꯕ ꯌꯥꯏ꯫ ꯉꯁꯤꯒꯤ ꯃꯃꯥ ꯑꯣꯏꯕꯤ ꯀꯌꯥꯅ ꯃꯆꯥ ꯀꯥꯏꯅꯕꯒꯤ ꯇꯦꯡꯊꯥ ꯈꯣꯡꯅ ꯅꯤꯜꯂꯤꯕ, ꯑꯗꯨ ꯑꯁꯤꯗ ꯅꯠꯇꯅ ꯖꯤꯔꯤꯒꯤ ꯊꯧꯗꯣꯛꯇꯁꯨ ꯑꯩꯈꯣꯏꯒꯤ ꯅꯨꯄꯤ ꯑꯉꯥꯡꯁꯤꯡꯕꯨ ꯌꯥꯝꯅ ꯕ꯭ꯔꯨꯇꯥꯜ ꯑꯣꯏꯕ ꯀꯤꯂꯤꯡ, ꯌꯥꯝꯅ ꯁꯥꯊꯤꯕ ꯃꯑꯣꯡꯗ ꯍꯥꯠꯈꯤꯕ, ꯁꯤꯁꯨ ꯑꯩꯈꯣꯏꯒꯤ ꯃꯇꯝ ꯈꯔ ꯅꯝꯁꯜꯂꯒ ꯊꯝꯈꯤꯕꯅ ꯃꯔꯝ ꯑꯣꯏꯔꯒ ꯑꯗꯨꯝ ꯏꯔꯥꯡ ꯌꯥꯅꯈꯤ꯫ ꯑꯁꯨꯃꯥꯏꯅ ꯇꯧꯔꯒ ꯍꯟꯗꯛꯀꯤꯁꯤꯁꯨ ꯑꯗꯨꯃꯥꯏꯅ ꯑꯗꯨꯝ ꯅꯝꯁꯜꯂꯒ ꯂꯣꯏꯁꯤꯟꯒꯦ ꯍꯥꯏꯅ ꯈꯜꯂꯤꯕ ꯁꯔꯀꯥꯔꯒꯤ ꯊꯧꯑꯣꯡ ꯑꯩꯈꯣꯏ MYC ꯀ꯭ꯂꯕꯀꯤ ꯁꯥꯏꯠꯇꯒꯤ ꯌꯥꯅꯤꯡꯗꯦ꯫ ꯑꯩꯈꯣꯏ ꯉꯁꯤꯒꯤ ꯊꯧꯗꯣꯛꯁꯤꯅ ꯑꯍꯥꯟꯕ ꯅꯠꯇꯦ, ꯑꯩꯈꯣꯏ ꯈꯣꯡꯖꯪ ꯀꯌꯥꯝ ꯆꯪꯁꯤꯟꯈ꯭ꯔꯦ꯫ ꯑꯗꯨꯕꯨ ꯈꯣꯡꯖꯪ ꯈꯛ ꯆꯪꯁꯤꯟꯕꯒꯤ ꯃꯍꯨꯠꯇ ꯂꯩꯈꯤꯗ꯭ꯔꯕꯒꯤ ꯊꯋꯥꯏꯅ ꯑꯥꯇꯃꯥ ꯁꯥꯟꯇꯤ ꯑꯣꯏꯅ ꯂꯩꯅꯕꯒꯤꯗꯃꯛꯇ ꯑꯩꯈꯣꯏ ꯉꯁꯤꯒꯤ ꯀꯦꯟꯗꯜ ꯂꯥꯏꯠꯅꯤꯡꯒꯤ ꯐꯪꯁꯟꯁꯦ ꯑꯩꯈꯣꯏ ꯄꯥꯡꯊꯣꯛꯆꯕꯅꯤ꯫ ꯑꯗꯨꯒ ꯃꯈꯥ ꯇꯥꯕꯗꯁꯨ ꯑꯩꯈꯣꯏ ꯁꯨꯃꯥꯏꯅ ꯁꯨꯝ ꯇꯧꯔꯒ ꯅꯝꯍꯠꯀꯦ ꯍꯥꯏꯅ ꯈꯟꯕꯁꯦ ꯑꯩꯈꯣꯏ ꯁꯔꯀꯥꯔꯒꯤ ꯁꯥꯏꯠꯇꯒꯤ ꯇꯧꯕꯤꯒꯅꯨ꯫ ꯑꯩꯈꯣꯏ ꯃꯈꯥ ꯇꯥꯕ ꯑꯩꯈꯣꯏ ꯇꯣꯉꯥꯟ ꯇꯣꯉꯥꯟꯕ ꯈꯣꯡꯖꯪ ꯀꯌꯥ ꯆꯪꯁꯤꯜꯂꯛꯈꯤꯅꯤ ꯍꯥꯏꯕꯁꯦ ꯉꯁꯤꯒꯤ ꯀ꯭ꯂꯕ ꯃꯩꯔꯥ ꯄꯥꯏꯕꯤ ꯑꯃꯗꯤ ꯑꯩꯈꯣꯏꯒꯤ ꯌꯨꯠꯁꯤꯡꯒꯤ ꯑꯆꯦꯠꯄ ꯐꯤꯔꯦꯞꯅꯤ ꯍꯥꯏꯕ ꯋꯥꯐꯝ ꯈꯔꯁꯤ ꯊꯝꯖꯔꯒ꯫ ꯃꯁꯤꯗꯁꯨ ꯍꯥꯡꯉꯤ, ꯁꯤꯝꯇꯪ ꯂꯝꯕꯤ ꯆꯪꯕ ꯆꯪꯕꯤꯌꯨ꯫ ꯑꯩꯈꯣꯏ ꯃꯇꯝ ꯀꯥꯏꯊꯣꯛꯄꯤꯔꯣ, ꯑꯩꯈꯣꯏ ꯍꯧꯖꯤꯛ ꯍꯧꯔꯒꯦ꯫ ꯑꯩꯈꯣꯏ ꯍꯧꯖꯔꯒꯦ꯫ ꯏꯕ ꯏꯆꯥꯁꯤꯡ ꯑꯃꯗꯤ ꯏꯌꯥꯝꯕ ꯊꯣꯛꯄ꯫ ꯌꯥꯝ ꯂꯥꯏ ꯋꯥꯔꯤ ꯑꯃ ꯅꯠꯇꯦ꯫ ꯃꯊꯥꯗꯨꯒꯤ ꯃꯆꯥ ꯀꯥꯏꯅꯔꯤꯕꯅꯤꯅ ꯑꯩꯈꯣꯏ ꯏꯍꯨꯜ ꯈꯪꯖꯗꯕ ꯅꯠꯇꯦ꯫ ꯑꯩꯈꯣꯏ ꯑꯩꯈꯣꯏꯒꯤ ꯑꯍꯥꯟꯕꯒꯤ ꯁ꯭ꯂꯣꯒꯥꯟ, ꯁꯦꯟꯇ꯭ꯔꯦꯜ ꯐꯣꯔꯁ꯫ ꯁꯦꯟꯇ꯭ꯔꯦꯜ ꯐꯣꯔꯁꯀꯤ ꯊꯧꯔꯥꯡ! ꯑꯊꯨꯕ ꯃꯇꯝꯗ ꯃꯤ ꯍꯥꯠꯄ! ꯃꯃꯤꯠ ꯇꯥꯡꯅ